ꯀꯩꯗꯧꯔꯒꯦ ꯏꯇꯥꯎ? ꯁꯤ ꯀꯩꯗꯧꯔꯒꯦꯕ? ꯏꯇꯥꯎ, 이마나 흰곤 ꯆꯠꯂꯒ ꯊꯕꯛ ꯁꯨꯔꯝꯃꯨꯌꯦ. ꯑꯗꯨꯒꯤ ꯁꯨꯝ ꯇꯜꯂꯝꯃꯤꯅꯦ. ꯑꯁ ꯂꯣꯏꯔꯦ ꯅꯪꯁꯨ. ꯅꯁꯥꯒꯤ ꯊꯕꯛ ꯇꯧꯕ ꯐꯥꯎꯕ ꯇꯟꯁꯜꯂꯛꯑꯗꯤ. ꯇꯟꯕ ꯅꯠꯇꯦꯗ. ꯁꯨꯝ ꯁꯨꯁꯤꯔ ꯁꯨꯔꯣꯏꯁꯤꯔ ꯈꯜꯂꯝꯕꯩ ꯋꯥꯅꯦ. ꯑꯗꯨꯅꯦ ꯇꯟꯕꯒ ꯆꯞ ꯃꯥꯟꯅꯗ꯭ꯔꯣ ꯑꯗꯣ? ꯃꯁꯤ ꯑꯩꯅ ꯁꯥꯎꯇ ꯐꯣꯛ ꯍꯧꯒꯠꯂ ꯆꯠꯈꯤꯅꯤꯁꯦ. ꯃꯁꯤ ꯆꯣꯞꯍꯧꯅꯤꯁꯦ. ꯌꯥꯔꯦ ꯌꯥꯔꯦ ꯈꯪꯖꯔꯦ. ꯍꯩꯃ ꯃꯁꯤ ꯆꯣꯞꯍꯜꯂꯒꯦꯗꯣ. ꯏꯇꯥꯎ, ꯐꯥꯒꯤꯁꯨ ꯐꯥꯒꯤꯅꯤ. ꯏꯕꯥꯏꯅꯤ ꯁꯨꯃꯥꯏ ꯁꯨꯝ ꯂꯩꯕꯁꯤꯅꯗꯤ ꯌꯥꯔꯔꯣꯏ. ꯇꯨꯡꯒꯤ ꯏꯕꯥꯏꯅꯤꯒꯤ ꯄꯨꯟꯁꯤꯒꯤ ꯂꯝꯕꯤꯗꯅꯦ ꯑꯀꯥꯏꯕ ꯌꯥꯝ ꯂꯥꯛꯀꯅꯤ. ꯃꯁꯤꯅ ꯑꯐꯕ ꯀꯔꯤꯁꯨ ꯄꯨꯔꯛꯑꯣꯏ. ꯑꯩꯌꯥ, ꯆꯨꯝꯗ꯭ꯔꯣ ꯏꯇꯥꯎ? ꯍꯥꯏ, ꯐꯖꯩꯅꯦ. ꯅꯪꯒꯨꯝꯅ ꯑꯗꯨꯛ ꯐꯖꯕ ꯋꯥꯗꯨꯕꯨ ꯍꯥꯏꯕ ꯍꯧꯅꯕ꯭ꯔꯣ? ꯑꯁ ꯌꯥꯔꯦ. ꯅꯪ ꯐꯥꯒꯤꯗꯣ ꯑꯃꯨꯛ ꯇꯧꯔꯛꯑꯅꯨ. ꯑꯁ ꯐꯥꯒꯤ ꯅꯠꯇꯦ ꯏꯇꯥꯎ. ꯐꯖꯩ ꯍꯥꯏꯕ ꯑꯁꯦꯡꯕꯩ. ꯉꯁꯤꯗꯤ ꯏꯕꯥꯏꯅꯤ ꯁꯨꯃꯥꯏꯅ ꯁꯨꯝ ꯍꯤꯡꯉꯤ. ꯐꯖꯕ ꯋꯥ ꯑꯃꯁꯨ ꯍꯥꯏꯔꯛꯀꯗꯧꯔꯦ. ꯑꯁ ꯌꯥꯔꯦꯗ ꯏꯇꯥꯎ. ꯑꯩ ꯁ꯭ꯋꯥꯏ ꯍꯥꯏꯖꯔꯔꯣꯏꯗ. ꯍꯥꯏꯔꯛꯑꯣ. ꯏꯇꯥꯎ, ꯀꯩꯗꯧꯔꯒꯦ? ꯐꯖꯕ ꯑꯥꯏꯗꯤꯌꯥ ꯑꯃ ꯂꯩꯔꯦ. ꯈꯣꯏ ꯆꯨꯞꯄꯁꯤ ꯀꯥꯟꯗꯦ. ꯑꯁ ꯍꯧꯔꯛꯑꯦ ꯇꯨ. ꯐꯥꯒꯤ ꯅꯠꯇꯦ ꯑꯁꯦꯡꯕꯩꯅꯦ. ꯁꯤꯗꯅꯦ ꯁꯦꯟ ꯏꯟꯚꯦꯁ ꯇꯧꯕꯩ ꯃꯊꯧꯁꯨ ꯑꯝꯇ ꯇꯥꯗꯦ. ꯁꯦꯟꯗꯣꯡ ꯉꯥꯛꯇꯅꯦ ꯂꯥꯛꯇꯣꯏꯁꯦ. ꯑꯗꯨꯗꯩ ꯐꯥꯛꯄ ꯉꯥꯗꯅ ꯀꯦꯖꯤꯗ ꯀꯌꯥꯅꯣ ꯈꯪꯕ꯭ꯔꯣ? ꯑꯁ ꯇꯥꯅꯤꯡꯗꯦꯗ ꯏꯇꯥꯎ. ꯆꯠꯁꯦ, ꯀꯦꯖꯤ 5-5ꯗ ꯐꯥꯔ ꯂꯣꯏꯔꯦ. ꯏꯇꯥꯎ, ꯑꯣꯏꯕ ꯌꯥꯕ ꯋꯥꯔꯤ ꯁꯥꯁꯤꯗ. ꯑꯁꯦꯡꯕꯅꯦ ꯑꯩꯅ ꯍꯥꯏꯁꯦ. ꯈꯔ ꯂꯩꯗꯤ ꯅꯨꯄꯤ ꯊꯤꯒꯦ ꯑꯃꯨꯛ ꯍꯥꯏꯔꯛꯑꯅꯤ. ꯑꯩꯅ ꯍꯥꯏꯒꯦ ꯇꯧꯔꯒ ꯃꯥꯅ ꯍꯥꯏꯖꯤꯜꯂꯛꯏꯁꯤ ꯌꯦꯡꯉꯨ. ꯑꯁꯦꯡꯕꯅꯤ ꯏꯇꯥꯎ. ꯆꯠꯁꯤ ꯀꯥꯟꯗꯦ. ꯀꯣꯏ ꯂꯩꯕ꯭ꯔꯣ? ꯀꯣꯏ ꯂꯛꯆꯣ. ꯑꯁ ꯏꯇꯥꯎ ꯀꯥꯟꯅꯗꯦꯗ. ꯑꯣꯏꯕ ꯌꯥꯕ ꯋꯥꯔꯤ ꯑꯣꯏꯅ ꯈꯟꯅꯁꯤꯗ. ꯑꯣ ꯑꯗꯣ ꯈꯣꯏ ꯆꯣꯞ ꯈꯟꯅꯔꯁꯦꯕ. ꯑꯩꯗꯤ ꯃꯇꯝ ꯌꯥꯝ ꯄꯥꯝꯃꯨꯈ꯭ꯔꯖꯥꯠꯅꯤ. ꯃꯇꯝ ꯌꯥꯝ ꯂꯤꯛꯅ ꯁꯤꯟꯅꯕ ꯃꯤ, ꯌꯥꯝ ꯇꯟꯗꯕ ꯃꯤꯅꯤꯀꯣ ꯑꯩꯗꯤ. ꯑꯣ ꯑꯗꯨꯅꯔꯥ ꯏꯃꯥꯅ ꯊꯕꯛ ꯁꯨꯕ ꯆꯠꯂꯣ ꯍꯥꯏꯕꯗ ꯇꯜ ꯂꯩꯔꯝꯃꯤꯗꯣ? ꯑꯗꯨꯅ ꯃꯇꯥꯡꯒꯤ. ꯅꯪ ꯈꯣꯏ ꯆꯣꯞꯁꯦ ꯂꯥꯛꯀꯦ ꯍꯥꯏꯔ ꯂꯥꯛꯑꯣꯏ ꯍꯥꯏꯔ? ꯑꯁ ꯏꯇꯥꯎ, ꯑꯩ ꯈꯣꯏ ꯆꯣꯞꯄꯒꯤ ꯋꯥꯔꯤꯗꯨ ꯉꯥꯏꯈꯣꯗ. ꯅꯪ ꯑꯗꯨꯝ ꯈꯜꯂ ꯂꯩꯍꯧ ꯇꯥꯔꯤ. ꯑꯩ ꯆꯠꯂꯝ ꯇꯥꯔꯤ. ꯑꯁ ꯑꯩꯗꯤ ꯏꯀꯥꯏꯕꯅ ꯂꯣꯏꯔꯦ. ꯀꯩꯅꯣꯕ ꯑꯩ ꯃꯥꯝꯇꯣꯟꯅ ꯈꯜꯂꯝꯗꯣꯏꯗꯣ? ꯀꯩ ꯍꯥꯏꯅ ꯈꯨꯝꯗꯣꯏꯅꯣꯕ? ꯉꯥꯏꯈꯣꯅꯦ ꯅꯪꯕꯣ. ꯏꯕꯥꯅꯤꯕꯨ ꯀꯩꯅꯣꯃꯗꯤ ꯃꯣꯏꯗ ꯍꯥꯏꯔꯒꯔ ꯀꯩꯅꯣ ꯁꯦꯡꯗꯣꯛꯑꯕꯅ ꯐꯩꯗ. ꯍꯣꯏ ꯇꯥ ꯆꯥꯟꯅꯕꯤ, ꯀꯣꯏꯆꯠ ꯆꯠꯄꯗꯣ ꯑꯝꯇ ꯂꯦꯞꯈꯨꯑꯣ. ꯉꯛꯁꯦ ꯅꯥꯕꯅ ꯌꯥꯗ꯭ꯔꯦ. ꯑꯁ ꯀꯩꯅꯣ? ꯑꯩꯁꯨ ꯈꯜꯂꯤꯅꯤ ꯀꯩꯅꯣ. ꯑꯗꯣ ꯀꯃꯥꯏ ꯇꯧꯁꯦ ꯍꯥꯏꯅꯣ? ꯑꯗꯨꯅꯦ ꯈꯟꯅꯁꯦ ꯍꯥꯏꯁꯦ. ꯍꯥꯏ, ꯍꯧꯖꯤꯛ ꯃꯣꯏꯗ ꯀꯣꯜ ꯇꯧꯔꯒ ꯃꯥꯝꯇꯣꯟꯒ ꯑꯝꯇ ꯎꯅꯅꯕꯅ ꯁꯤꯜꯂꯨ ꯍꯥꯏꯁꯤꯔꯥ? ꯍꯦ, ꯃꯣꯏꯗꯤ ꯊꯕꯛ ꯌꯥꯝ ꯆꯤꯟꯕꯅꯦ. ꯍꯧꯖꯤꯛ ꯀꯣꯜ ꯇꯧꯁꯜꯂꯨꯕ ꯌꯥꯔꯣꯏ. ꯑꯁ ꯑꯗꯨ ꯑꯣꯏꯔꯁꯨ ꯑꯝꯇꯪꯗꯤ ꯇꯧ ꯌꯥꯏ ꯀꯩꯅꯣ. ꯑꯗꯨ ꯑꯣꯏꯔꯒꯅ ꯃꯥꯏ ꯅꯝꯕꯔꯗꯨ ꯄꯤꯔꯛꯑꯒꯦ. ꯅꯪ ꯑꯣꯏ ꯇꯧꯔꯒꯦꯔꯥ? ꯌꯥꯔꯁꯦ, ꯇꯧꯒꯦ, ꯄꯤꯔꯛꯑꯣ. ꯑꯁꯨꯛ ꯆꯥꯎꯕ ꯇꯨꯔꯦꯟꯁꯤꯕꯨ ꯉꯥꯒ ꯑꯝꯇ ꯂꯩꯇꯖꯥꯔꯣ? ꯑꯩꯕꯨ ꯆꯣꯠꯅꯗꯔ ꯇꯧꯔꯤꯁꯤꯕꯣ? ꯑꯩꯅ ꯍꯥꯏꯔꯝꯃꯤ ꯃꯌꯥꯝꯗꯨꯒ ꯐꯅꯁꯨ ꯀꯨꯏꯔꯦ, ꯑꯃꯠꯇꯁꯨ ꯐꯥꯗꯦ. ꯅꯨꯡꯁꯥꯅꯒ ꯅꯨꯡꯁꯥ ꯁꯥꯕꯒ. ꯁꯤꯁꯦ ꯍꯦꯛ ꯇꯧꯍꯧꯗꯕꯗꯅꯦ ꯏꯕꯥꯅꯤꯁꯦ ꯌꯥꯝ ꯏꯀꯥꯏ ꯈꯪꯗꯕꯤ ꯇꯧ ꯉꯝꯕꯤꯅꯦꯕ ꯇꯥꯗꯣꯏꯁꯦ. 이반이 natte다. ꯅꯪ ꯑꯣꯏꯔꯝꯒꯅꯤ. ꯀꯩꯕ? ꯐꯥꯒꯤ ꯇꯧꯕꯅꯤꯗ. ꯇꯧꯁꯜꯂꯣ ꯀꯣꯜꯗꯣ.
ꯅꯪ ꯑꯣꯏ ꯄꯥꯏꯌꯨꯁꯦ ꯑꯁ ꯇꯜꯂꯦ ꯅꯪ ꯑꯣꯏ ꯄꯥꯏꯌꯣ ꯑꯁ ꯅꯪ ꯄꯥꯏꯌꯣꯕ ꯅꯪ ꯑꯣꯏꯅ ꯇꯧꯕ ꯆꯠꯇꯤꯌꯦ ꯀꯗꯥꯏ ꯄꯤꯔꯛꯑꯣ ꯑꯩ ꯑꯣꯏꯅ ꯇꯧꯔꯒꯦ ꯁꯤꯕꯨ ꯀꯌꯥꯝ ꯂꯨꯔꯗꯅ ꯃꯣꯏꯕꯨ ꯂꯥꯏꯔꯕ ꯑꯗꯨ ꯌꯥꯝ ꯀꯤꯔꯤꯗꯣ ꯅꯪꯅ ꯇꯥꯏꯃꯤꯡꯁꯤꯗ ꯀꯅꯥꯅ ꯊꯕꯛ ꯀꯌꯥꯝ ꯂꯩꯇꯃꯤꯅꯣ ꯍꯥ ꯃꯤ ꯀꯔꯤ ꯑꯔꯨꯕ ꯊꯕꯛ ꯇꯧꯔꯤ ꯈꯪꯗꯅ ꯅꯣꯏꯅ ꯀꯣꯜ ꯇꯧꯔꯛꯇ꯭ꯔꯦ ꯀꯩꯅꯣ ꯍꯥ ꯊꯕꯛ ꯌꯥꯝ ꯂꯩꯇꯃꯤꯔꯕ ꯑꯩꯅꯦ ꯑꯁ ꯀꯅꯥꯅꯣ ꯑꯩꯕꯣ ꯀꯩ ꯃꯤꯡ ꯀꯧꯒꯦ ꯑꯩ ꯊꯕꯛ ꯂꯩꯇꯕꯒꯤ ꯅꯠꯇꯤꯌꯦ ꯀꯩꯕ ꯀꯩ ꯃꯤꯡꯅꯣ ꯑꯗꯨꯕꯣ ꯊꯕꯛ ꯂꯩꯇꯕꯕꯨ ꯃꯤꯡꯂꯣ ꯑꯗꯨ ꯑꯩꯒꯤ ꯃꯤꯡ ꯅꯠꯇꯤꯌꯦ ꯍꯥꯏꯕ ꯑꯣ ꯑꯗꯨꯗꯤ ꯀꯩ ꯑꯩꯅꯦ ꯂꯩꯁꯪ ꯌꯥꯔꯦ ꯇꯣꯛꯑꯣ ꯌꯥꯔꯦ ꯅꯃꯤꯡꯗꯣ ꯊꯣꯟ ꯍꯩꯇ꯭ꯔꯥ ꯑꯩ ꯊꯣꯟꯕꯤꯒꯦ ꯑꯩꯒꯤ ꯃꯤꯡꯗꯨꯗꯤ ꯌꯥꯔꯦ ꯌꯥꯔꯦ ꯇꯥꯅꯤꯡꯗꯦ ꯊꯕꯛ ꯌꯥꯝ ꯂꯩꯇꯕ ꯃꯤꯅꯤ ꯑꯩ ꯊꯕꯛ ꯌꯥꯝ ꯆꯤꯜꯂꯤ ꯁꯣꯅꯣ ꯆꯨꯕ꯭ꯔꯥ ꯈꯪꯗꯦꯃꯤ ꯑꯩꯅ ꯍꯥꯏꯗ꯭ꯔꯥ ꯃꯤ ꯊꯕꯛ ꯆꯤꯜꯂꯝꯒꯅꯤꯅ ꯍꯩ ꯍꯧꯖꯤꯛ ꯃꯃꯤꯡꯗꯣ ꯑꯁ ꯈꯣꯏꯒ ꯂꯣꯏ ꯄꯨꯟꯈ꯭ꯔꯦ ꯇꯧꯔꯤꯁꯦ ꯀꯃꯥꯏꯅ ꯁꯦꯝꯗꯣꯏꯅꯣ ꯁꯤꯕꯣ ꯁꯤꯕꯨ ꯃꯤꯉꯣꯟꯗꯒꯤ ꯋꯥꯏꯔꯛꯄ ꯈꯣꯏꯁꯤꯕꯨ ꯑꯝꯇ ꯌꯥꯗ꯭ꯔꯦꯕ ꯇꯧꯔꯤꯁꯦ ꯀꯃꯥꯏꯅ ꯍꯥꯏꯅꯗꯣꯏꯅꯣꯕ ꯁꯤꯕꯨ ꯃꯊꯣꯡ ꯃꯔꯝ ꯈꯪꯗꯕ ꯐꯣꯟ ꯌꯥꯝ ꯇꯧꯔꯛꯑꯦꯕ ꯀꯔꯤ ꯃꯤꯅꯣ ꯈꯪꯗꯦꯕ ꯁꯣꯅꯣ ꯏꯆꯨ ꯆꯨꯏꯕ ꯑꯩꯈꯣꯏꯕꯨ ꯑꯉꯥꯎꯕꯗꯧꯅ ꯊꯕꯛ ꯑꯝꯇ ꯂꯩꯇꯕꯩ ꯇꯥꯏꯞꯇ ꯃꯣꯏꯗꯪ ꯆꯤꯟꯕ꯭ꯔꯕ ꯊꯕꯛꯁꯦ ꯁꯦ ꯅꯪ ꯑꯝꯇ ꯇꯧ ꯑꯁ ꯑꯩ ꯇꯜꯂꯦꯃꯤ ꯇꯟꯕ ꯌꯥꯔꯣꯏ ꯇꯧ ꯉꯁꯤꯒꯤ ꯅꯨꯃꯤꯠꯇꯅꯦ ꯄꯥꯎ ꯐꯥꯎꯅꯗꯕ ꯌꯥꯗꯕꯅꯤ ꯑꯁ ꯑꯩ ꯇꯜꯂꯦ ꯍꯥꯏꯔꯒ ꯇꯧ ꯍꯥꯏꯕꯅꯦ ꯅꯪ ꯇꯧꯒꯦꯔꯥ ꯇꯧꯔꯣꯏꯔꯥ ꯇꯧꯔꯒꯦ ꯃꯥꯅꯤꯅꯦ ꯀꯩ ꯂꯩꯔꯖꯥꯠꯅꯣ ꯍꯜꯂꯣ ꯀꯥꯏ ꯂꯩꯒꯦ ꯑꯩ ꯊꯕꯛꯐꯝꯗ ꯂꯩ ꯀꯩ ꯂꯩꯔꯒꯦ ꯑꯩꯈꯣꯏ ꯗꯥ ꯇꯣꯟꯗꯣꯟꯕꯗꯣ ꯃꯥ ꯐꯣꯟ ꯑꯝꯇ ꯄꯥꯏꯍꯟꯕꯤꯔꯛꯀꯦꯔꯥ ꯀꯩꯅꯣꯝꯇ ꯍꯥꯏꯒꯦ ꯇꯧꯕꯅꯤꯗ ꯑꯩ ꯑꯣꯏꯔꯝꯗꯦꯅꯦ ꯁꯤꯗꯤ ꯑꯣ ꯄꯥꯏꯍꯜꯂꯛꯀꯦ ꯈꯤꯇꯪ ꯊꯨꯅ ꯄꯥꯏꯍꯟꯕꯤꯔꯛꯎꯀꯣ ꯑꯩꯈꯣꯏ ꯁꯣꯝꯗ ꯀꯩꯅꯣꯝꯇ ꯍꯥꯏꯅꯤꯡ ꯇꯧꯕꯅꯦꯕ ꯑꯩꯈꯣꯏ ꯏꯇꯥꯅ ꯐꯣꯟ ꯇꯧꯕꯗꯅꯦ ꯀꯩꯅꯣ ꯍꯥꯏꯔꯒ ꯊꯝꯈ꯭ꯔ ꯃꯥꯜꯂꯦ ꯁꯥꯎꯕꯕꯨꯗꯤ ꯂꯩꯇꯦꯗ ꯃꯥ ꯑꯩꯁꯦ ꯅꯪꯉꯣꯟꯗ ꯀꯩꯅꯣꯝꯗꯤ ꯍꯥꯏꯅꯤꯡꯕꯅꯦ ꯀꯩꯅꯣ ꯍꯥꯏꯔꯛꯑꯣ ꯑꯩꯕꯨ ꯍꯥꯏꯔꯁꯤꯔꯥꯅꯦ ꯍꯥꯏꯔꯛꯑꯣ ꯑꯩ ꯌꯥꯔꯦ ꯀꯣꯟꯅ ꯍꯥꯏꯔꯣꯀꯣ ꯃꯥ ꯑꯝꯇ ꯄꯥꯏꯍꯜꯂꯛꯑꯣ ꯑꯩ ꯉꯥꯏꯔꯒꯦꯀꯣ ꯀꯌꯥꯝ ꯂꯥꯞꯀꯦꯕ ꯃꯥꯗꯨꯕꯣ ꯂꯥꯞꯇꯦ ꯄꯥꯏꯍꯜꯂꯛꯀꯦ ꯑꯣ ꯍꯣꯏ ꯑꯩ ꯉꯥꯏꯔꯝꯃꯒꯦ ꯅꯪꯕꯨ ꯉꯥꯎꯔꯕꯣ ꯃꯤꯅ ꯐꯣꯟ ꯇꯧꯔꯛꯑꯒ ꯁꯦꯔꯥꯟ ꯇꯨꯔꯥꯟ ꯉꯥꯡꯉ ꯊꯝꯒꯦꯅꯦ ꯀꯅꯥꯅꯣ ꯃꯤꯕꯨ ꯑꯁ ꯅꯪꯁꯤꯗꯤꯕ ꯂꯥꯛꯑꯣ ꯁꯣꯝꯗ ꯂꯥꯛꯑꯣ ꯅꯪꯒꯤ ꯁꯦꯔꯥꯟ ꯇꯨꯔꯥꯟ ꯇꯧꯕꯗꯣ ꯇꯣꯛꯑꯁꯨ ꯌꯥꯗꯦ ꯑꯩꯒꯤꯗꯤ ꯁꯨꯡꯀꯥ ꯂꯦꯈꯠꯇꯦ ꯃꯌꯥꯝꯅ ꯄꯪꯐꯥꯗ ꯐꯅꯩ ꯀꯃꯥꯏꯅ ꯇꯧꯗꯣꯏꯅꯣ ꯃꯐꯝꯒ ꯑꯣꯟꯅꯖꯥꯔ ꯇꯧꯔꯤꯁꯤꯕꯣ ꯅꯪꯕꯨ ꯉꯥꯎꯔꯕ ꯍꯥꯏꯕꯅꯤꯗ
ꯅꯍꯥꯟ ꯅꯣꯏ ꯃꯥꯝꯇꯣꯟꯗ ꯃꯣꯏꯅ ꯁꯦꯔꯥꯟ ꯇꯨꯔꯥꯟ ꯃꯌꯥꯝ ꯍꯥꯏꯖꯤꯟꯈꯤꯕꯗꯣ ꯑꯗꯨꯒꯤ ꯁꯦꯡꯗꯣꯛꯀꯦꯅ ꯐꯣꯟ ꯇꯧꯔꯛꯏꯅꯦ ꯅꯪꯉꯣꯟꯗ ꯑꯗꯨꯒ ꯅꯪꯅ ꯁꯦꯔꯥꯟ ꯇꯨꯔꯥꯟ ꯃꯌꯥꯝ ꯍꯥꯏꯖꯤꯜꯂꯒ ꯊꯝꯈꯤꯌꯦꯅꯦ ꯃꯣꯏꯔꯣ ꯑꯁ ꯑꯩꯗꯤ ꯈꯪꯄ꯭ꯔꯦꯛ ꯈꯪꯕꯗꯨꯗ ꯑꯩꯗꯤ ꯄꯥꯏ ꯍꯥꯏꯖꯟꯈ꯭ꯔꯤꯅꯦ ꯑꯁ ꯅꯪꯁꯤꯗꯤꯕ ꯁꯦ ꯐꯣꯟ ꯄꯥꯏꯔꯤꯕꯅꯦ ꯑꯝꯇ ꯄꯥꯏꯌꯣ ꯄꯥꯏꯔꯤꯕꯅꯤ ꯍꯜꯂꯣ ꯑꯩ ꯁꯣꯝꯗ ꯄ꯭ꯔꯣꯖꯦꯛꯀꯤ ꯑꯔꯨꯕ ꯊꯕꯛ ꯑꯃ ꯇꯧ ꯂꯩꯕ ꯉꯁꯥꯏꯗꯩꯁꯨ ꯀꯅꯥꯅꯣ ꯈꯪꯗꯕ ꯅꯝꯕꯔ ꯑꯃ ꯍꯟꯖꯟ ꯍꯟꯖꯟ ꯀꯣꯜ ꯇꯧꯔꯛ ꯂꯩꯕ ꯃꯣꯏꯗ ꯁꯥꯎꯅꯤꯡꯗꯅ ꯉꯥꯡꯕ ꯑꯩꯗꯤ ꯆꯒꯠ ꯆꯒꯠ ꯇꯧꯕꯁꯨ ꯌꯥꯗꯦ ꯑꯗꯨꯗ ꯁꯥꯎꯅꯤꯡꯗꯅ ꯃꯣꯏꯗ ꯉꯥꯡꯕꯗ ꯅꯣꯏꯗ ꯇꯥꯈ꯭ꯔ ꯃꯥꯜꯂꯦ ꯁꯥꯎ ꯌꯥꯗꯦꯀꯣ ꯑꯩꯁꯨ ꯍꯥꯏꯕꯅꯤ ꯃꯉꯣꯟꯗ ꯑꯗ ꯃꯥꯅ ꯌꯥꯗꯗꯅ ꯇꯧꯔꯛꯄꯅꯤ ꯁꯤ ꯃꯥ ꯄꯥꯏꯍꯜꯂꯛꯀꯦ ꯄꯥꯏꯍꯟꯕꯤꯔꯛꯑꯣ ꯍꯜꯂꯣ ꯑꯩ ꯁꯣꯏꯈ꯭ꯔꯦꯀꯣ ꯀꯩꯁꯨ ꯀꯥꯏꯗꯦꯗ ꯅꯝꯕꯔꯁꯨ ꯌꯥꯎꯗꯕꯗꯨꯗ ꯃꯉꯣꯟꯗꯒꯤ ꯂꯧꯔꯒ ꯇꯧꯔꯛꯄꯅꯤ ꯑꯣꯏꯔꯝꯃꯅꯤ ꯑꯩꯁꯨ ꯈꯪꯉꯤꯗ ꯁꯥꯎ ꯌꯥꯗꯦꯀꯣ ꯁꯥꯎꯗꯦꯗ ꯁꯣꯏꯔꯤꯗꯤ ꯑꯩꯈꯣꯏꯅꯅꯤ ꯃꯐꯝ ꯃꯇꯝ ꯈꯪꯗꯅ ꯀꯣꯜ ꯇꯧꯔꯨꯕꯒꯤ ꯏꯀꯥꯏꯕ ꯑꯃꯨꯛ ꯄꯤꯕꯤꯔꯅꯨꯗ ꯀꯩꯅꯣ ꯅꯪꯅ ꯍꯥꯏꯅꯤꯡꯉꯤꯗꯣ ꯍꯥꯏꯔꯛꯑꯣ ꯑꯩꯅ ꯄꯥꯡꯕ ꯉꯝꯕ ꯃꯇꯦꯡ ꯑꯣꯏꯗꯤ ꯑꯩ ꯄꯥꯡꯖꯒꯦ ꯃꯇꯦꯡ ꯄꯥꯡꯒꯗꯕ ꯅꯠꯇꯤꯌꯦ ꯀꯩꯅꯣꯝꯇ ꯍꯥꯏꯒꯦ ꯇꯧꯕꯅꯤ ꯅꯣꯏ ꯃꯥꯝꯇꯣꯟꯒ ꯑꯗꯨꯗꯤ ꯌꯥꯈꯤꯔꯣꯏ ꯑꯗꯨꯗꯤ ꯌꯥꯈꯤꯔꯣꯏ ꯑꯗꯨꯗꯤ ꯀꯔꯝ ꯀꯥꯟꯗ ꯌꯥꯒꯗꯒꯦ ꯑꯗꯨꯒꯤꯗꯣ ꯑꯩ ꯃꯥꯝꯇꯣꯟꯗ ꯍꯪꯉ ꯍꯥꯏꯔꯛꯑꯒꯦ ꯃꯥꯝꯇꯣꯟꯗ ꯊꯕꯛ ꯌꯥꯝ ꯆꯤꯟꯕꯅꯦꯕ ꯑꯣꯍꯣ ꯌꯥꯝ ꯅꯨꯡꯉꯥꯏꯖꯔꯦ ꯑꯗꯨꯗꯤ ꯍꯥꯏꯕꯤꯔꯛꯑꯣꯀꯣ ꯄꯥꯎ ꯐꯥꯎꯕꯤꯔꯛꯑꯣ ꯊꯝꯖꯔꯦ ꯌꯥꯝ ꯅꯨꯡꯉꯥꯏꯖꯔꯦ ꯄꯦꯜꯂꯕꯅꯤꯍꯦ ꯀꯩꯃꯨꯛ ꯇꯧꯅꯔꯒꯦ ꯅꯪꯅ ꯑꯃꯨꯛ ꯁꯥꯎꯅꯩꯗꯨꯅ ꯑꯁ ꯑꯩꯒꯤꯒ ꯑꯣꯏꯔꯝꯗ꯭ꯔꯦꯗ ꯑꯩ ꯈꯜꯂꯦꯕ ꯅꯪꯅ ꯂꯥꯛꯄ ꯊꯕꯛꯁꯦ ꯅꯥꯇꯩ ꯑꯝꯇ ꯆꯥꯔꯣꯏꯅ ꯑꯩꯅ ꯀꯔꯤ ꯑꯁꯣꯏꯕ ꯄꯥꯎ ꯄꯨꯔꯛꯑꯕ ꯁꯣꯏꯍꯟꯗꯗꯤ ꯑꯃ ꯂꯥꯛ ꯑꯃꯨꯛ ꯊꯨꯒꯥꯏ ꯑꯃ ꯂꯥꯛ ꯑꯃꯨꯛ ꯊꯨꯒꯥꯏ ꯅꯪ ꯂꯥꯛꯑꯒ ꯑꯃꯨꯛ ꯊꯨꯒꯥꯏ ꯑꯩꯗꯤ ꯄꯥꯎ ꯅꯨꯡꯉꯥꯏꯕ ꯄꯣꯔꯛꯑꯣꯏꯒꯤ ꯅꯤꯡꯉꯨꯔꯦ ꯑꯗꯨꯒ ꯑꯩꯈꯣꯏ ꯃꯥꯝꯇꯣꯟꯒ ꯑꯣꯏ ꯂꯩꯔꯝꯃꯤ ꯌꯥꯔꯁꯦ ꯅꯪ ꯉꯥꯛꯇꯪ ꯂꯩꯍꯧꯒꯦ ꯍꯥꯏꯔꯣ ꯐꯥꯎꯗꯣꯏꯅꯤ ꯀꯟꯇꯦꯅꯔꯁꯦ ꯄꯦꯛ ꯊꯪꯉꯦ ꯐꯥꯛꯇꯣꯏꯅꯤ ꯑꯩꯈꯣꯏꯗꯤ ꯁꯤꯕꯨ ꯉꯥ ꯐꯝꯅꯦꯅ ꯈꯜꯂꯤꯔꯣ ꯅꯪꯅ ꯐꯥꯔꯝꯃꯤꯁꯤꯕꯨ ꯉꯁꯥꯏꯗꯒꯤ ꯑꯣ ꯑꯣꯏꯒꯦꯔꯥ ꯑꯣꯏꯔꯣꯏꯔꯥ ꯑꯩꯗꯤ ꯐꯥꯅꯤ ꯃꯌꯥꯝ ꯐꯥꯗꯕ ꯖꯒꯥꯗ ꯑꯩꯅ ꯐꯥꯗꯣꯏꯁꯦ ꯑꯩ ꯆꯠꯂꯒꯦ ꯑꯗꯨꯗꯤ ꯆꯠꯂꯣ ꯌꯥꯔꯦ ꯏꯇꯥꯎ ꯅꯪ ꯑꯝꯇ ꯋꯥꯈꯜ ꯈꯟꯊꯈꯣꯗ ꯅꯪ ꯃꯥꯝꯇꯣꯟꯒꯤꯗꯣ ꯊꯨꯅ ꯁꯤꯟꯗ ꯌꯥꯔꯣꯏ ꯑꯩ ꯉꯝꯃꯣꯏ ꯍꯌꯦꯡ ꯇꯨꯡꯗ ꯃꯥꯝꯇꯣꯟꯒ ꯃꯣꯏꯒ ꯊꯦꯡꯅꯕꯗ ꯃꯣꯏ ꯏꯀꯥꯏꯕ ꯐꯥꯎꯔꯗꯤ ꯍꯣꯏꯅꯦ ꯄꯛꯆꯩꯀꯣ ꯑꯩꯉꯣꯟꯗ ꯄꯛꯆꯩ ꯍꯥꯏꯗꯅ ꯅꯪ ꯀꯅꯥꯅ ꯄꯛꯆꯩ ꯍꯥꯏꯒꯦ ꯍꯥꯏꯅꯣ ꯅꯍꯥꯟꯇ ꯃꯔꯛꯁꯦ ꯀꯩꯅꯣꯝ ꯇꯧꯏꯀꯣ ꯀꯩꯅꯣ ꯇꯧꯔꯛꯏꯁꯤꯅ ꯍꯣ ꯄꯛꯆꯗꯦ ꯑꯩ ꯄꯛꯆꯩꯒ ꯁꯨꯡꯍꯥꯏ ꯍꯥꯏꯖꯔꯔꯣꯏ ꯀꯌꯥꯔ ꯊꯨꯅ ꯋꯥꯈꯜ ꯑꯣꯜꯂꯤꯅꯣꯕ ꯁꯤ ꯍꯧꯖꯤꯛꯇ ꯄꯛꯑꯦ ꯍꯥꯏꯗꯨꯕꯨ ꯄꯛꯇꯦ ꯍꯥꯏ ꯉꯝꯃꯦꯕ ꯃꯁꯤ ꯁꯨꯛꯌꯥ ꯌꯥꯔꯣꯏꯗ ꯃꯁꯤꯗꯤ ꯄꯨꯔꯥ ꯀꯩꯅꯣꯅꯤꯅꯦ ꯑꯣ ꯑꯩ ꯋꯥꯒꯁꯦ ꯁꯨꯡꯍꯥꯏ ꯍꯥꯏꯖꯔꯔꯣꯏ ꯅꯪꯉꯣꯟꯗ ꯀꯔꯤ ꯑꯣ ꯅꯪ ꯋꯥꯕ ꯉꯥꯡꯅꯤꯡꯉꯛꯇ꯭ꯔꯕꯅꯦꯕ ꯑꯩꯉꯣꯟꯗ ꯀꯩꯅꯣ ꯃꯁꯤ ꯇꯧꯏꯁꯤꯕꯣ ꯃꯁꯦ ꯀꯅꯥꯅꯣꯝ ꯂꯩꯔꯝꯃꯅꯤꯌꯦ ꯃꯁꯦ ꯌꯥꯗꯦ ꯅꯪ ꯑꯃ ꯂꯩꯔꯝꯃꯅꯤꯌꯦ ꯅꯪ ꯑꯁꯤꯕꯨ ꯋꯥꯅꯤ ꯑꯉꯥꯡꯁꯦ ꯇꯨꯀꯠꯆꯈ꯭ꯔꯦꯗ ꯑꯣ ꯅꯪ ꯑꯩꯁꯦ ꯇꯨꯀꯠꯆꯔꯕ ꯑꯩꯅ ꯈꯟꯕꯗꯨ ꯆꯨꯝꯃꯦꯗꯅ ꯑꯣ ꯏꯃꯥ ꯌꯥꯔꯦ ꯁꯤ ꯐꯦꯔꯀꯅꯣ ꯅꯪ
ꯀꯩꯗꯧꯔꯒꯦ ꯑꯩ ꯁꯤꯟꯅꯔꯒꯦꯁꯦ ꯁꯦ 이sim 좀 탁시세 세 이sim 좀 타오세 아이 타박 자 기름 악당 내가 없세 그래 봐 아이 자 기로 해봐 악 내라네 와칸 따는 강 봐 ꯂꯣꯏꯗ꯭ꯔꯤꯕꯣ ꯑꯁ ꯂꯣꯏꯔꯦ ꯁꯤꯡꯕ ꯁꯥꯔꯒ ꯄꯪꯉꯤꯅꯦ ꯃꯁꯤ ꯍꯦ ꯑꯩ ꯆꯠꯂꯦ ꯅꯪ ꯂꯩꯍꯧꯔꯣꯀꯣ ꯍꯣꯏ ꯉꯥꯏꯈꯣ ꯆꯠꯃꯤꯟꯅꯁꯤ ꯉꯥꯏꯈꯣ ꯏꯇꯥꯎ ꯉꯥꯏꯈꯣ ꯃꯤ ꯐꯥꯎꯔꯣ ꯑꯩ ꯍꯧꯖꯤꯛꯀꯤꯗꯣ ꯅꯪꯉꯣꯟꯗ ꯇꯝꯕꯤꯒꯦ ꯍꯥꯏꯔꯒ ꯏꯇꯥꯎ ꯉꯥꯏꯈꯣ ꯃꯤ ꯑꯁ ꯑꯩ ꯇꯥꯅꯤꯡꯗ꯭ꯔꯦ ꯅꯪ ꯋꯥꯔꯤꯗꯣ ꯅꯪ ꯇꯥꯔꯔꯣꯏ ꯆꯠꯂꯦ ꯑꯗꯨꯃꯥꯏꯅ ꯇꯧꯔꯝꯃꯤꯅꯦ ꯏꯇꯥꯎ ꯑꯩꯈꯣꯏ ꯃꯥ ꯅꯠꯇ꯭ꯔꯣ ꯏꯃꯥ ꯏꯅꯦ ꯀꯥꯏ ꯆꯠꯂꯨꯏꯅꯣ ꯀꯩꯗꯧꯔꯝꯃꯤꯕ ꯁꯤꯗꯗꯤ ꯏꯃꯥ ꯁꯤꯗ ꯂꯥꯏ ꯈꯣꯏꯔꯝꯕꯒꯤ ꯃꯤ ꯎꯅꯔꯝꯕꯅꯦ ꯀꯩꯒꯤ ꯂꯥꯏ ꯈꯨꯔꯨꯝꯗꯣꯏꯅꯣ ꯍꯥꯏꯁꯦ ꯑꯣ ꯅꯪꯗꯣ ꯋꯥꯈꯟ ꯇꯥꯗꯕꯗꯨꯗꯅꯦ ꯂꯥꯏ ꯈꯣꯏꯔꯝ ꯊꯣꯛꯀꯦ ꯇꯧꯕ ꯀꯩꯅꯣ ꯍꯥꯏꯁꯤꯕꯣ ꯋꯥꯈꯜ ꯑꯁꯨꯛ ꯌꯥꯝ ꯇꯥꯕ ꯑꯩꯕꯨ ꯋꯥꯈꯜ ꯇꯥꯗ꯭ꯔꯤꯕ ꯀꯩꯅꯣ ꯍꯥꯏꯁꯤꯕꯣ ꯑꯩꯗꯤ ꯉꯁꯤꯗꯪ ꯈꯪꯉꯤꯅꯦ ꯏꯇꯥꯎ ꯆꯨꯝꯕ꯭ꯔꯣ ꯏꯃꯥ ꯍꯥꯏꯁꯤꯕꯣ ꯑꯁ ꯑꯩ ꯈꯪꯗꯦ ꯇꯧꯔꯤꯁꯤꯡ ꯑꯅꯤ ꯑꯁꯦ ꯑꯣ ꯐꯥꯒꯤ ꯇꯧꯕꯅꯦ ꯌꯨꯝꯒꯤ ꯈꯣꯏꯔꯝꯒꯦ ꯇꯧꯕꯅꯦ ꯁꯛꯇꯥꯗꯣ ꯍꯦꯟ ꯅꯨꯡꯁꯤꯗꯗꯅ ꯍꯥꯏꯖꯟꯕ ꯀꯗꯥꯏ ꯆꯠꯂꯨꯏꯅꯣ ꯅꯣꯏꯕꯣ ꯏꯃꯥ ꯑꯩ ꯊꯕꯛ ꯇꯧꯕ ꯍꯧꯔꯕꯅꯦ ꯃꯇꯝ ꯂꯦꯟꯕ ꯃꯥꯡꯍꯟꯕ ꯌꯥꯗ꯭ꯔꯦ ꯏꯃꯥ ꯇꯧꯔꯤꯁꯤꯡ ꯈꯣꯏ ꯆꯣꯛꯈꯥꯏꯔꯨꯕꯅꯤ ꯏꯃꯥ ꯀꯗꯥꯏ ꯉꯥꯗꯤ ꯏꯇꯥꯎꯅ ꯀꯩꯅꯣ 이붕어 그다이노 nga도 yenge 이마 sida ꯂꯩꯔꯦ ngadi amatasu yaudana 근데 그만이 되잖아 이다 어디 아미 한번 가두디 호이다 다자 그러잖아 lao lao sasi lao 강제래 이마 아이 빠비라 빠할까노 낭부 이루자라 뭐 어스 엉앙디 라인이 있다네 낭부 엉앙라네 야래 라오 저스 라오 다자오바 라이로 해마 이붕어 낭라 아미로 ꯏꯅꯦ ꯑꯩ ꯂꯥꯛꯑꯝꯃꯤꯌꯦ 다 싸우지 우다부 꾸이래다 다 싸우지 롯빠게 아마 있고 ꯂꯣꯠꯇꯦꯗ 다자오가 일레라게 ꯅꯣꯏ ꯑꯅꯤ ꯄꯨꯟꯗ ꯌꯥꯗꯕ ꯑꯃ ꯂꯩꯔꯦꯅꯦꯍꯦ 이붕어 ꯀꯩ ꯂꯩꯔꯒꯦ ꯂꯥꯛꯊꯣꯛꯇꯅ ꯂꯥꯛꯄꯕꯣ ꯏꯅꯦ ꯑꯩ ꯑꯉꯥꯡꯁꯤꯡꯁꯤꯒ ꯊꯕꯛ ꯑꯝꯇꯒꯤ ꯋꯥꯔꯤ ꯁꯥꯟꯅꯒꯦ ꯂꯥꯛꯄꯅꯤ ꯑꯩ ꯑꯉꯥꯡꯁꯤꯡꯁꯤꯕꯣ 그이노 이붕어 ꯅꯪꯅꯅꯦ ꯃꯣꯏꯁꯦ ꯃꯤ ꯑꯣꯏꯅꯕ ꯑꯝꯇ ꯁꯦꯝꯃꯝꯃꯨꯀꯣ ꯑꯗꯨꯒꯤꯅꯤꯅꯦ ꯑꯩꯅ ꯂꯥꯛꯆꯔꯤꯁꯦ ꯊꯥꯗꯤ ꯊꯥꯖꯈꯤꯗ꯭ꯔꯦꯗ ꯀꯔꯤꯅꯣꯅꯦ 이붕어 ꯐꯝꯍꯧꯒꯣꯀꯣ 다자오바 얌뺀데다 마망다수 짜찌짜찌네 기리기리 따엄마가 살라우노 망기 파기로 라모이 탐비로 ꯑꯗꯨꯒꯤ ꯅꯠꯇꯦꯗ ꯌꯥꯗ ꯇꯧꯕꯅꯤ 야래다 다 싸우고서 도마이 좀 하야 레라담 레이트라디 이바인데 좀 따라가니네 ꯅꯣꯏꯅ ꯑꯁꯦꯡ ꯑꯁꯦꯡꯕꯗ ꯉꯥꯡꯕꯁꯤꯗꯅꯦ ꯀꯔꯤꯅꯣ ꯑꯃꯨꯛ ꯇꯧꯔꯛꯏꯁꯤꯅ ꯑꯗꯨ ꯀꯩꯗꯧꯔꯕ ꯉꯁꯤ ꯅꯪ ꯂꯥꯛꯏꯁꯤꯅ ꯉꯁꯤꯒꯤꯗꯤ ꯅꯕꯥꯅꯤꯒꯤꯗꯃꯛꯇ ꯈꯜꯂ ꯂꯥꯛꯏꯕꯅꯤꯅꯦ ꯌꯥꯎꯒꯦ ꯍꯥꯏꯔꯣ ꯌꯥꯎꯔꯣ ꯍꯥꯏꯔꯣ ꯑꯁ ꯇꯜꯂꯤꯗ ꯇꯥꯆꯧꯕ ꯅꯨꯡꯉꯥꯏꯕꯗꯅ ꯃꯤꯉꯣꯟꯗ ꯑꯗꯨꯝ ꯄꯤ ꯃꯥꯅꯤ ꯑꯗꯨꯒ ꯑꯔꯥꯞꯄ ꯆꯠꯄꯗꯅ 이바인데 좀 따ꯕ ꯍꯟꯗꯛꯀꯤꯁꯤꯗꯤ ꯁꯦꯟꯗꯤ ꯆꯥꯎꯏꯕꯣ 실 ꯆꯥꯎꯋꯦꯅꯦ ꯆꯥꯎꯏ ꯍꯟꯗꯛꯇꯤ ꯐꯖꯅ ꯆꯥꯎꯏ ꯌꯥꯅꯤ ꯆꯠꯁꯦ 야래 ꯌꯥꯔꯦ ꯐꯔꯦ ꯑꯗꯨꯗꯤ ꯆꯠꯀꯗꯕ ꯃꯇꯝꯗ ꯑꯩ ꯍꯥꯏꯔꯛꯑꯒꯦꯀꯣ ꯍꯣꯏ ꯇꯥꯆꯧꯕ ꯍꯣꯏ 다 싸워 ꯆꯠꯂꯦ ꯑꯩ ꯆꯠꯂꯦ ꯆꯠꯈ꯭ꯔꯕ ꯑꯃꯗꯣ ꯆꯠꯈ꯭ꯔꯦ ꯁꯛꯇꯥꯗꯣ ꯍꯦꯟ ꯅꯨꯡꯁꯤꯗꯕ ꯅꯠꯇꯦ ꯃꯥꯕꯨ ꯀꯔꯤ ꯍꯥꯏꯔꯝꯃꯤꯅꯣ 이마 ꯑꯩꯈꯣꯏꯒꯤ ꯊꯕꯛ ꯑꯐꯕ ꯑꯃ ꯄꯨꯔꯛꯑꯦ ꯏꯃꯥ ꯃꯥꯅꯕꯣ ꯍꯣꯏ ꯏꯃꯥ 아우이네 ꯀꯔꯤ ꯊꯕꯛꯅꯣꯅꯦ ꯑꯗꯨꯗꯤ ꯍꯥꯏꯗꯣꯛꯄ ꯌꯥꯗꯦ ꯏꯃꯥ ꯁꯔꯄ꯭ꯔꯥꯏꯖ ꯑꯣꯏꯅ ꯄꯤꯔꯒꯦ ꯌꯥꯔꯦ ꯅꯪꯒꯤ ꯁꯔꯄ꯭ꯔꯥꯏꯖꯇꯣ ꯍꯧꯖꯤꯛꯃꯛ ꯍꯥꯏꯔꯛꯑꯣ 하이그러지 이다 하이로겠노 또 보게 더 얘기 아도그러니까 아코이지 아다 찍는다
ꯊꯥ ꯑꯅꯤꯃꯨꯛ ꯁꯦꯟ ꯇꯥꯟꯕ ꯆꯠꯂꯨꯗꯣꯏꯅꯤ ꯏꯃꯥ ꯁꯦꯜ ꯆꯥꯎꯒ꯭ꯔꯖꯥꯠꯅꯤ ꯀꯔꯤ ꯅꯠꯇꯦ ꯀꯔꯤꯅꯣ ꯑꯩꯅ ꯇꯥꯔꯤꯕ ꯄꯥꯎꯁꯤꯕꯣ ꯀꯩꯅꯣ ꯇꯧꯔꯛꯏꯁꯤꯅ ꯅꯠꯇꯦ ꯏꯕꯨꯡꯉꯣ ꯅꯪ ꯆꯠꯈꯤꯕ ꯌꯥꯔꯣꯏ ꯅꯪ ꯅꯊꯟꯗꯅꯦ ꯄꯣꯛꯏꯁꯦ ꯏꯃꯥꯅ ꯌꯥꯔꯦꯗ ꯏꯃꯥ ꯄꯛꯇ꯭ꯔꯦꯗ ꯁꯛꯇꯥꯗꯣ ꯍꯦꯟꯅ ꯅꯨꯡꯁꯤꯗꯕ ꯇꯜꯂꯤꯕ ꯈꯨꯇꯟꯗꯨꯒ ꯊꯕꯛ ꯁꯨꯕ ꯆꯠꯀꯅꯤ ꯀꯥꯏ ꯏꯇꯥ ꯆꯠꯇꯧꯅ ꯐꯗꯣꯏꯖꯥꯠ ꯏꯃꯥ ꯍꯥꯏꯁꯤꯕꯣ ꯇꯥꯏꯅꯦ ꯏꯕꯥꯅꯤꯒꯤ ꯇꯨꯡꯒꯤ ꯐ꯭ꯌꯨꯆꯔꯗꯣ ꯈꯜꯂꯣ ꯐꯖꯕ ꯋꯥ ꯑꯃꯁꯨ ꯍꯥꯏꯔꯛꯀꯗꯧꯔꯦ ꯌꯥꯔꯦ ꯑꯩ ꯆꯠꯂꯒꯦ ꯆꯠ ꯆꯠꯂꯦꯀꯣ ꯃꯣꯏꯗꯗꯤ ꯄꯥꯎ ꯑꯝꯇꯪ ꯄꯤꯈꯤꯕꯗꯤ ꯐꯩꯌꯦ ꯊꯕꯛ ꯑꯆꯧꯕ ꯑꯃꯗꯤ ꯍꯧꯗ꯭ꯔꯦꯗꯅ ꯑꯝꯇ ꯍꯥꯏꯌꯨꯍꯦ ꯅꯕꯥꯅꯤ ꯀꯌꯥꯝ ꯀꯨꯏꯔꯒꯦ ꯌꯧꯔꯛꯄ ꯍꯪꯉꯤꯌꯦ ꯍꯥ ꯌꯧꯔꯛꯄꯗ ꯉꯥꯏꯔꯤ ꯑꯣ ꯀꯩꯅꯣꯝ ꯇꯧꯔꯦ ꯉꯁꯤꯁꯦ ꯁꯣꯏꯈ꯭ꯔꯦꯀꯣ ꯀꯩꯁꯨ ꯀꯥꯏꯗꯦꯗ ꯉꯁꯤꯁꯦ ꯀꯩꯅꯣꯝ ꯇꯧꯋꯦ ꯑꯩꯁꯨ ꯀꯩꯅꯣꯝ ꯇꯧꯋꯤꯗ ꯉꯁꯤꯁꯦ ꯍꯥ ꯀꯩꯗꯧꯔꯒꯦ ꯍꯥꯏꯁꯦ ꯑꯩꯈꯣꯏ ꯃꯥꯝꯇꯣꯟꯗꯣ ꯂꯥꯛꯑꯅꯤ ꯑꯩꯅ ꯁꯣꯏꯗꯅ ꯂꯥꯛꯅꯕꯅ ꯍꯥꯏꯔꯝꯃꯕꯅꯤ ꯑꯣ ꯉꯁꯤꯗꯤ ꯐꯖꯅ ꯍꯥꯏꯍꯧꯔꯁꯤꯀꯣ ꯍꯥꯏꯍꯧꯔꯗꯝꯅꯤ ꯅꯠꯇ꯭ꯔꯗꯤ ꯌꯥꯔꯣꯏꯕ ꯑꯗꯨꯅꯦ ꯑꯗꯣ ꯃꯥ ꯂꯥꯛꯑ ꯀꯩꯀꯩꯕꯨ ꯍꯥꯏꯗꯣꯏꯅꯣꯕ ꯑꯁ ꯈꯪꯗꯦ ꯐꯖꯅ ꯍꯥꯏꯔꯗꯧꯅꯦ ꯑꯁ ꯑꯩꯈꯣꯏꯅꯤꯒꯤ ꯚꯦꯂꯨ ꯏꯌꯥꯎ ꯌꯥꯎꯗꯦꯗ ꯃꯥꯝꯇꯣꯟ ꯑꯣꯏꯔ ꯃꯥꯜꯂꯦꯗ ꯃꯣꯏꯅ ꯉꯥꯏꯔꯤꯁꯦ ꯃꯥꯝꯇꯣꯟ ꯀꯩꯅꯣ ꯅꯪ ꯈꯜꯂꯤꯁꯦ ꯑꯩ ꯄꯨꯟꯁꯤꯁꯦ ꯐꯥꯒꯤꯔꯣ ꯅꯨꯡ ꯂꯩꯉꯣꯏ ꯌꯣꯠꯂꯗꯤ ꯀꯩꯅꯣ